lâu rồi bà đây hai đứa lâu rồi bà ꯉꯁꯤꯒꯤ ꯑꯣꯛꯇꯣꯕꯔꯒꯤ ꯗꯦꯠ 23ꯒꯤ ꯆꯥꯛꯀꯧꯕꯁꯤꯗ ꯀꯔꯤ ꯄꯨꯛꯅꯤꯡ ꯐꯥꯎꯕ ꯋꯥꯔꯣꯜ ꯈꯤꯇꯪ ꯊꯝꯕꯤꯌꯨꯗꯅ ꯌꯥꯝ ꯅꯨꯡꯉꯥꯏ ꯉꯁꯤꯒꯤ ꯑꯩꯈꯣꯏꯒꯤ ꯆꯍꯤ ꯑꯃꯒꯤ ꯃꯅꯨꯡꯗ ꯈꯛꯇꯪ ꯂꯥꯛꯄ ꯃꯩꯇꯩ ꯑꯩꯈꯣꯏꯒꯤ ꯇ꯭ꯔꯦꯗꯤꯁꯅꯦꯜ ꯑꯣꯏꯕ ꯍꯥꯏꯗꯤ ꯅꯥꯠꯀꯤ ꯑꯣꯏꯕ ꯊꯥꯏꯅꯒꯤ ꯏꯄꯥ ꯏꯄꯨ ꯂꯥꯏ ꯒꯨꯔꯨꯁꯤꯡꯅ ꯊꯝꯕꯤꯔꯝꯕ ꯑꯗꯨꯒꯨꯝꯕ ꯄꯨꯡꯀꯩ ꯑꯣꯏꯕ ꯅꯤꯉꯣꯜ ꯆꯥꯛꯀꯧꯕ ꯍꯤꯌꯥꯡꯒꯩꯒꯤ ꯅꯤꯅꯤ ꯄꯥꯟꯕꯅ ꯂꯥꯛꯄꯁꯤꯗ ꯑꯩꯈꯣꯏꯒꯤ ꯅꯣꯡꯄꯣꯛ ꯍꯩꯔꯣꯛꯇ ꯂꯩꯕ ꯀꯩꯝ ꯄꯥꯏꯕ ꯁꯥꯒꯩꯒꯤ ꯏꯆꯦ ꯏꯆꯜꯁꯤꯡ ꯑꯗꯨꯒ ꯑꯩꯈꯣꯏ ꯏꯅꯦꯅꯆꯤꯡꯕ ꯃꯌꯥꯝ ꯑꯃ ꯑꯩꯈꯣꯏ ꯁꯥꯒꯩꯁꯤꯒꯤ ꯑꯣꯏꯕ ꯑꯄꯨꯟꯕꯒꯤ ꯆꯥꯛꯀꯧꯕꯒꯤ ꯊꯧꯔꯝ ꯑꯁꯤ ꯄꯥꯡꯊꯣꯛꯄꯗ ꯑꯗꯨꯛꯀꯤ ꯃꯇꯤꯛ ꯊꯋꯥꯏꯗ ꯅꯨꯡꯉꯥꯏꯖꯩ ꯑꯗꯨꯒ ꯃꯤꯠꯇꯒꯤ ꯄꯤ ꯐꯥꯎꯕ ꯇꯥꯅꯤꯡꯉꯤ ꯍꯥꯏꯗꯤ ꯑꯩꯈꯣꯏꯒꯤ ꯎꯅꯔꯨꯗ꯭ꯔꯕ ꯑꯔꯥꯞꯄꯗ ꯄꯣꯛꯈ꯭ꯔꯕ ꯑꯩꯒꯤ ꯏꯆꯦꯁꯤꯡ ꯏꯆꯜꯁꯤꯡ ꯃꯁꯤꯗ ꯂꯣꯏ ꯂꯥꯛꯑꯀꯥꯟꯗ ꯄꯨꯟꯃꯤꯟꯅꯕ ꯑꯗꯨꯒ ꯆꯥꯛ ꯆꯥꯃꯤꯟꯅꯕ ꯅꯣꯛꯈꯦꯕ ꯍꯔꯥꯎ ꯇꯌꯥꯝꯕ ꯃꯌꯥꯝ ꯁꯤꯒꯤ ꯔꯤꯑꯦꯛꯁꯟꯁꯤ ꯎꯕ ꯀꯥꯟꯗ ꯑꯩꯈꯣꯏꯗ ꯌꯥꯝꯅ ꯏꯃꯣꯁꯅꯦꯜ ꯌꯥꯝꯅ ꯑꯣꯏ ꯑꯗꯨꯕꯨ ꯉꯁꯤꯁꯤꯗꯤ ꯌꯥꯝꯅ ꯑꯩꯈꯣꯏꯒꯤ ꯅꯨꯡꯉꯥꯏꯕ ꯅꯨꯃꯤꯠ ꯑꯣꯏꯕꯅꯤꯅ ꯀꯞꯄ ꯈꯣꯠꯄ ꯑꯗꯨꯒꯨꯝꯕꯒꯤꯗꯤ ꯌꯥꯗꯕꯅꯤꯅ ꯑꯗꯨꯝꯕꯗꯣ ꯊꯃꯣꯏꯗ ꯐꯥꯖꯤꯟꯖꯔꯒ ꯉꯁꯥꯏꯗꯒꯤ ꯌꯦꯡꯉꯤꯕꯅꯤ ꯑꯩꯈꯣꯏ ꯌꯥꯝ ꯅꯨꯡꯉꯥꯏ ꯑꯗꯨ ꯏꯆꯦ ꯏꯆꯜꯁꯤꯡꯁꯨ ꯄꯨꯟꯁꯤ ꯅꯨꯡꯁꯥꯡꯕ ꯑꯗꯨꯒ ꯇꯧꯔꯨꯕ ꯊꯕꯛ ꯈꯨꯗꯤꯡꯃꯛ ꯃꯥꯏ ꯄꯥꯛꯄ ꯑꯣꯏꯁꯅꯨꯅ ꯑꯩꯒꯤ ꯁꯥꯏꯠꯇꯒꯤ ꯊꯝꯖꯒꯦ ꯑꯗꯨ ꯃꯇꯝꯁꯤꯗꯤ ꯑꯩꯈꯣꯏꯒꯤ ꯗꯈꯤꯅꯥꯒꯤ ꯍꯤꯗꯥꯟꯅꯕꯤꯁꯦ ꯀꯩ ꯐꯥꯎꯒꯦ ꯊꯃꯣꯏꯗ ꯗꯈꯤꯅꯥꯒꯤ ꯃꯇꯥꯡꯁꯤꯗꯤ ꯑꯩꯈꯣꯏꯒꯤ ꯌꯥꯝꯅ ꯅꯨꯡꯉꯥꯏꯖꯗꯦ ꯃꯔꯝꯗꯤ ꯀꯩꯅꯣ ꯍꯥꯏꯀꯥꯟꯗ ꯑꯩꯈꯣꯏꯒꯤ ꯍꯧꯖꯤꯛꯁꯦ ꯃꯅꯤꯄꯨꯔꯁꯦ ꯅꯤꯉꯣꯜꯁꯤꯡꯁꯨ ꯄꯨꯕꯤꯔꯛꯀꯅꯨ ꯑꯗꯨꯒ ꯍꯧꯖꯤꯛꯁꯦ ꯃꯅꯤꯄꯨꯔꯒꯤ ꯑꯣꯏꯅ ꯁꯤꯆꯨꯋꯦꯁꯟꯁꯦ ꯌꯥꯝꯅ ꯐꯠꯇꯦ ꯃꯔꯝꯗꯤ ꯀꯥꯡꯂꯨꯞ ꯑꯅꯤꯒꯤ ꯏꯔꯥꯡ ꯑꯁꯤ ꯑꯩꯈꯣꯏꯒꯤ 23ꯒꯤ ꯃꯦꯒꯤ 3ꯗꯒꯤ ꯏꯔꯥꯡꯁꯦ ꯍꯧꯕꯅ ꯃꯔꯝ ꯑꯣꯏꯔꯀꯥꯟꯗ ꯂꯩꯔꯤꯕ ꯃꯅꯤꯄꯨꯔꯤ ꯄ꯭ꯔꯖꯥ ꯄꯨꯝꯅꯃꯛꯁꯦ ꯌꯥꯝ ꯊꯤꯅ ꯑꯩꯈꯣꯏꯒꯤ ꯋꯥꯅꯔꯕ ꯍꯥꯏꯇꯥꯔꯦ ꯁꯤꯁꯦ ꯀꯩ ꯊꯕꯛꯀꯤꯅꯣ ꯑꯝꯇ ꯍꯥꯏꯕꯤꯔꯛꯑꯣ ꯃꯁꯤꯁꯦ ꯑꯩꯈꯣꯏꯒꯤ ꯅꯤꯉꯣꯜ ꯆꯥꯛꯀꯧꯕꯅꯦꯕꯀꯣ ꯀꯩꯝꯇ ꯁꯥꯒꯩꯒꯤ ꯅꯣꯡꯄꯣꯛꯇ ꯂꯩꯕ ꯑꯩꯈꯣꯏꯒꯤ ꯏꯄꯥꯒꯩ ꯂꯣꯏ ꯄꯨꯟꯁꯤꯜꯂꯒ ꯅꯤꯉꯣꯜꯁꯤꯡꯁꯦ ꯄꯨꯟꯅ ꯀꯧꯕ ꯍꯥꯏꯇꯥꯔꯦ ꯑꯣ ꯑꯁ ꯌꯥꯝ ꯅꯨꯡꯉꯥꯏꯀꯣ ꯃꯇꯨꯡꯗꯁꯨ ꯑꯗꯨꯝ ꯄꯥꯡꯊꯣꯛꯄ ꯉꯝꯃꯣꯏꯗꯣ ꯑꯩꯈꯣꯏ ꯆꯠꯂꯤꯕꯁꯦ ꯑꯩꯈꯣꯏꯒꯤ ꯗꯈꯤꯅꯥ ꯂꯧꯕ ꯆꯠꯄ ꯅꯠꯇꯦ ꯅꯤꯉꯣꯜꯅ ꯆꯠꯍꯟꯒꯗꯕ ꯄꯤꯕꯥꯁꯤꯡꯅꯁꯨ ꯂꯥꯛꯏꯕ ꯄꯣꯠꯁꯤꯡ ꯏꯆꯦ ꯏꯆꯜꯁꯤꯡꯁꯤꯅ ꯑꯩꯈꯣꯏ ꯄꯣꯔꯛꯀꯗꯕ ꯄꯣꯠ ꯃꯌꯥꯝ ꯂꯩ ꯀꯥꯏꯅ ꯈꯟꯕ ꯑꯗꯨꯝꯕꯒꯤ ꯊꯥꯗꯣꯛꯑꯀꯥꯟꯗ ꯂꯥꯛꯀꯗꯣꯏꯁꯦ ꯑꯩꯈꯣꯏ ꯅꯨꯡꯁꯤ ꯍꯔꯥꯎ ꯆꯥ ꯍꯥꯏꯇꯥꯔꯦꯀꯣ ꯅꯨꯡꯁꯤꯅꯅ ꯆꯍꯤ ꯑꯃ ꯎꯅꯔꯨꯗ꯭ꯔꯕ ꯏꯆꯦ ꯏꯆꯜꯁꯤꯡꯁꯤꯒ ꯎꯅꯔꯒ ꯆꯥꯛ ꯆꯔꯥ ꯑꯃ ꯍꯥꯎꯕ ꯍꯥꯎꯇꯕ ꯆꯥꯃꯤꯟꯅꯔꯀꯥꯟꯗ ꯃꯗꯨꯗꯨꯒꯤ ꯄ꯭ꯔꯦꯝꯗꯣ ꯄꯩꯁꯥꯅ ꯂꯩꯕ ꯐꯪꯕ ꯅꯠꯇꯦꯕ ꯃꯥꯅ ꯄꯨꯔꯛꯏꯕ ꯁꯦꯝ ꯀꯣꯝꯂꯥꯗꯒꯤ ꯌꯣꯕꯤꯗꯨꯅ ꯑꯗꯨꯒꯤ ꯃꯃꯜꯗꯨ ꯐꯪꯕ ꯅꯠꯇꯦ ꯑꯩꯈꯣꯏꯒꯤ ꯅꯨꯃꯤꯠꯇꯨꯗ ꯆꯥꯃꯤꯟꯅꯔꯤꯕ ꯆꯥꯛꯂꯦꯟ ꯑꯗꯨꯒꯤ ꯃꯒꯨꯜꯁꯦ ꯑꯩꯈꯣꯏꯅ ꯄꯨꯟꯁꯤꯗ ꯂꯩꯕ ꯐꯪꯉꯔꯣꯏꯗꯕ ꯆꯥꯛꯂꯦꯟ ꯑꯃꯈꯛꯅꯤ ꯑꯗꯨꯅ ꯅꯤꯡꯉꯣꯜꯁꯤꯡ ꯍꯥꯏꯖꯅꯤꯡꯕꯗꯤ ꯄꯨꯕꯤꯔꯛꯀꯅꯨ ꯑꯩꯈꯣꯏꯒꯤ ꯑꯇꯣꯞꯄ ꯃꯄꯥꯟꯒꯤ ꯂꯝꯁꯤꯡꯁꯦ ꯑꯩꯈꯣꯏꯗ ꯄꯨꯔꯛꯑꯀꯥꯟꯗ ꯃꯣꯏꯗ ꯄꯩꯁꯥꯗꯣ ꯈꯔ ꯑꯩꯈꯣꯏꯒꯤ ꯈꯔꯁꯦ ꯃꯄꯥꯟ ꯂꯝꯗ ꯑꯩꯈꯣꯏꯒꯤ ꯆꯠꯈ꯭ꯔꯀꯥꯟꯗ ꯑꯩꯈꯣꯏꯗꯁꯨ ꯀꯩꯅꯣ ꯏꯀꯣꯅꯣꯃꯤꯗ ꯌꯥꯝꯅ ꯀꯩꯅꯣ ꯂꯦꯁ ꯑꯣꯏꯕ ꯍꯥꯏꯇꯥꯔꯦꯀꯣ ꯍꯟꯊꯍꯧꯕ ꯑꯩꯈꯣꯏꯗꯁꯨ ꯁꯣꯛꯄ ꯑꯗꯨꯗꯨꯅ ꯏꯆꯦ ꯏꯆꯜꯁꯤꯡꯁꯤꯗ ꯃꯦꯁꯦꯖ ꯄꯤꯅꯤꯡꯕꯗꯤ ꯄꯨꯕꯤꯔꯛꯀꯅꯨ ꯑꯩꯈꯣꯏꯒꯤ ꯇꯉꯥꯏꯐꯗꯕ ꯄꯤꯔꯛ ꯇꯥꯔꯒꯁꯨ ꯑꯩꯈꯣꯏꯒꯤ ꯏꯔꯝꯗꯝꯗ ꯄꯨꯊꯣꯛꯆꯕ ꯄꯣꯠꯊꯣꯛ ꯍꯥꯏꯇꯥꯔꯦꯀꯣ ꯄ꯭ꯔꯗꯛꯁꯤꯡꯁꯦ ꯄꯨꯕꯤꯔꯛꯑꯣ ꯑꯗꯨꯒ ꯃꯄꯥꯟꯒꯤ ꯂꯝꯁꯦ ꯄꯨꯕꯤꯔꯛꯀꯅꯨ ꯑꯗꯨꯒ ꯄꯨꯔꯛꯄꯁꯨ ꯑꯩꯈꯣꯏꯒꯤ ꯇꯉꯥꯏꯐꯗꯅ ꯏꯁꯣꯔꯗ ꯀꯠꯀꯗꯕ ꯌꯥꯕꯀꯣ ꯈꯇꯪ ꯑꯩꯈꯣꯏꯒꯤ ꯃꯃꯤꯡ ꯑꯣꯏꯅ ꯏꯁꯣꯔꯗ ꯀꯠꯆꯅꯤꯡꯕ ꯑꯗꯨꯒ ꯏꯕꯥ ꯁꯥꯏꯠꯇꯒꯤꯁꯨ ꯑꯩꯈꯣꯏꯒꯤ ꯂꯥꯛꯅꯕ ꯍꯥꯏꯇꯥꯔꯦ ꯏꯕꯥꯁꯤꯡꯅꯁꯨ ꯑꯩꯒꯤ ꯏꯆꯟꯁꯤꯡ ꯍꯥꯞꯄ ꯌꯥꯗꯦ ꯍꯥꯏꯕꯒꯤ ꯑꯗꯨ ꯋꯥꯈꯜꯗꯣ ꯊꯥꯗꯣꯛꯄꯤꯔꯒ ꯆꯥꯛ ꯆꯥꯛꯂꯦꯟ ꯑꯃꯈꯛ ꯑꯩꯈꯣꯏ ꯅꯨꯡꯁꯤ ꯆꯥꯃꯤꯟꯅꯁꯤ ꯍꯥꯏꯕ ꯋꯥꯐꯝꯁꯦ ꯁꯤꯃꯁꯨ ꯑꯩ ꯊꯝꯖꯅꯤꯡꯉꯤ ꯑꯗꯨ ꯃꯇꯨꯡꯗ ꯆꯥꯎꯅ ꯀꯧꯕ ꯉꯝꯕꯒꯤ ꯑꯣꯏꯖꯒꯦ ꯅꯤꯉꯣꯜ ꯆꯥꯛꯀꯧꯕ 2025ꯀꯤ ꯑꯣꯛꯇꯣꯕꯔ ꯗꯦꯠ 23ꯒꯤ ꯈ꯭ꯋꯥꯏꯗꯒꯤ ꯋꯥꯅ ꯍꯣꯠꯅꯖꯔꯤꯕ ꯍꯥꯏꯇꯥꯔꯦ ꯑꯌꯨꯛ ꯌꯥꯍꯧꯕꯗꯒꯤ ꯑꯩꯈꯣꯏꯒꯤ ꯆꯐꯨ ꯌꯥꯟ ꯄꯥꯟꯅꯗꯅ ꯍꯣꯠꯅꯖꯔꯤꯕ ꯑꯩꯒꯤ ꯏꯌꯥꯝꯕ ꯑꯍꯟꯅꯤ ꯑꯌꯥꯝꯕꯗ ꯉꯁꯤꯒꯤ ꯆꯥꯛꯀꯧꯕꯒꯤ ꯃꯔꯝꯗ ꯋꯥꯍꯩ ꯈꯤꯇꯪ ꯊꯝꯕꯤꯅꯕ ꯊꯝꯖꯒꯦ ꯌꯥꯝꯅ ꯅꯨꯡꯉꯥꯏ ꯁꯨꯃꯥꯏꯅ ꯂꯥꯟꯁꯤꯅ ꯃꯇꯝ ꯀꯨꯏꯅ ꯁꯥꯡꯅ ꯅꯤꯉꯣꯜ ꯏꯆꯦ ꯏꯆꯜꯁꯤꯡꯁꯦ ꯎꯅꯔꯕ ꯃꯇꯨꯡꯗ ꯉꯁꯤ ꯂꯥꯟꯁꯦ ꯈꯔ ꯐꯔꯛꯑꯦ ꯐꯕꯕꯨꯗꯤ ꯅꯠꯇ꯭ꯔꯦ ꯑꯗꯨꯕꯨꯀꯣ ꯉꯁꯤ ꯏꯆꯦ ꯏꯆꯜꯁꯤꯡꯁꯦ ꯎꯅꯔꯒ ꯑꯩꯈꯣꯏ ꯆꯥꯛ ꯆꯔꯥ ꯑꯃ ꯆꯥꯃꯤꯟꯅꯕꯒꯤ ꯇꯥꯟꯖꯥ ꯑꯁꯤ ꯐꯪꯕꯁꯤꯗ ꯍꯥꯏꯅꯤꯡꯉꯥꯏ ꯂꯩꯇꯅ ꯁꯤꯃꯨꯛ ꯅꯨꯡꯉꯥꯏꯕ ꯂꯩꯇ꯭ꯔꯦ ꯄꯨꯂꯞ ꯑꯗꯨꯃꯥꯏꯅ ꯀꯧꯕꯁꯦ ꯌꯥꯝ ꯅꯨꯡꯉꯥꯏ ꯌꯥꯝꯅ ꯅꯨꯡꯉꯥꯏ ꯑꯗꯨꯃꯥꯏꯅ ꯀꯧꯕꯁꯤ ꯃꯇꯨꯡꯗꯁꯨ ꯁꯤꯗꯒꯤ ꯍꯦꯟꯅ ꯆꯥꯎꯅ ꯀꯧꯕ ꯉꯝꯕ ꯑꯣꯏꯖꯒꯦꯅ ꯍꯥꯏꯖꯔꯤ ꯑꯩꯈꯣꯏꯒꯤ ꯁꯥꯏꯠꯇꯒꯤꯁꯨ ꯗꯗꯥꯅ ꯋꯥꯅ ꯆꯥꯛ ꯏꯁꯤꯡ ꯊꯣꯡꯗꯨꯅ ꯇꯧꯔ ꯗꯗꯥꯅ ꯗꯥꯎ ꯌꯥꯗꯕ ꯑꯌꯦꯠ ꯑꯄꯟ ꯂꯩꯔꯝꯕ ꯄꯨꯝꯅꯃꯛ ꯀꯣꯛꯑꯣꯅ ꯑꯩꯒꯤ ꯁꯥꯏꯠꯇꯒꯤꯁꯨ ꯊꯝꯖꯒꯦ ꯕꯕꯥꯒ ꯄꯣꯛꯃꯤꯟꯅꯕꯗ ꯑꯩꯈꯣꯏ ꯅꯨꯄꯥ 5ꯒꯤ ꯃꯅꯨꯡꯗ ꯈ꯭ꯋꯥꯏ ꯑꯍꯟ ꯊꯣꯛꯑꯦ ꯂꯥꯏꯒꯤ ꯃꯁꯛ ꯑꯣꯏꯔꯛꯑꯕ ꯑꯩꯈꯣꯏꯒꯤ ꯏꯅꯦꯅꯤ ꯏꯅꯦꯗ ꯈꯤꯇꯪ ꯑꯩꯅ
ꯃꯥꯡꯅ ꯍꯪꯖꯅꯤꯡꯕꯅ ꯑꯩꯈꯣꯏ ꯁꯨꯃꯥꯏꯅ ꯅꯌꯥꯁꯤꯡ ꯆꯥꯎꯁꯜꯂꯛꯄꯗꯒꯤ ꯄꯨꯟꯅ ꯇꯧꯔꯛꯄꯁꯦ ꯀꯩ ꯐꯥꯎꯒꯦ 이내는죠. 거기는 알아라. 이내 잠깐 올라. 그다음에 앞에 이내는 낚시. 거기는 많이 많이 따라가. 맞춤들이 거의 뭐 와래 따라가. 맞아. 가이드로 시작이. 여기가 잠깐 보지다. 거기 나와라다. 하는데. 거기 나로 봐. 저기 잠깐 보지다. 거기 탐모자 거기 파오기 좀 많이 부졌나 보죠. ꯉꯁꯤ ꯆꯥꯛꯀꯧꯕꯁꯦ ꯁꯥꯒꯩꯒꯤ ꯑꯣꯏꯅ ꯄꯨꯂꯞ ꯄꯨꯜꯂꯒ ꯀꯧꯕꯁꯦ ꯍꯟꯗꯛ ꯆꯍꯤꯒꯤꯁꯨ ꯑꯍꯥꯟꯕ ꯑꯣꯏꯕ ꯑꯗꯨꯒ ꯑꯩꯈꯣꯏꯒꯤ ꯂꯝ ꯂꯝꯗ ꯂꯩꯅꯕ ꯑꯩꯈꯣꯏꯒꯤ ꯄꯤꯕ ꯅꯣꯡꯄꯣꯏꯔꯣꯛꯇꯒꯤ ꯍꯣꯡꯀꯠꯈꯤꯕ ꯑꯃ ꯂꯩꯅꯕ ꯃꯌꯥꯝꯗꯣ ꯄꯨꯂꯞ ꯄꯨꯜꯂꯒ ꯂꯝ ꯂꯝꯗ ꯂꯩꯔꯤꯕ ꯅꯤꯉꯣꯜꯁꯤꯡꯁꯦ ꯑꯩꯈꯣꯏꯒꯤ ꯀꯥꯏꯕꯝ ꯁꯥꯒꯩꯒꯤ ꯑꯣꯏꯅ ꯅꯣꯡꯄꯣꯏꯔꯣꯛꯇ ꯂꯩꯕ ꯁꯥꯒꯩꯒꯤ ꯏꯆꯤꯜ ꯏꯅꯥꯎꯁꯤꯡ ꯄꯨꯜꯂꯒ ꯄꯨꯟꯅ ꯀꯧꯕꯁꯤꯗ ꯄꯨꯛꯅꯤꯡꯗꯁꯨ ꯌꯥꯝꯅ ꯅꯨꯡꯁꯤꯕ ꯐꯥꯎꯕ ꯑꯗꯨꯒ ꯃꯇꯝ ꯀꯨꯏꯅ ꯂꯩꯕꯥꯛ ꯏꯔꯥꯡ ꯂꯩꯈꯤꯕꯒꯤ ꯃꯇꯨꯡ ꯏꯟꯅ ꯈꯇꯪ ꯆꯥꯛꯀꯧꯕ ꯀꯧꯅꯔꯛꯄꯁꯦ ꯑꯃꯗꯤ ꯈꯨꯟꯖꯦꯟꯅꯕ ꯃꯌꯥꯝ ꯑꯃ ꯑꯩꯈꯣꯏꯒꯤ ꯁꯥꯒꯩꯒꯤꯁꯨ ꯌꯥꯝ ꯌꯥꯎꯋꯦ ꯍꯥꯏꯇꯥꯔꯦ ꯑꯗꯨ ꯄꯨꯂꯞ ꯄꯨꯟꯁꯤꯜꯂꯒ ꯆꯥꯛꯀꯧꯕꯁꯤꯗ ꯑꯩꯒꯤ ꯊꯃꯣꯏꯗ ꯌꯥꯝꯅ ꯅꯨꯡꯉꯥꯏꯕ ꯃꯊꯪꯗꯁꯨ ꯍꯦꯟꯅ ꯆꯥꯎꯅ ꯀꯧꯕ ꯉꯝꯕ ꯃꯊꯪꯗꯁꯨ ꯑꯩꯈꯣꯏ ꯃꯌꯥꯝ ꯄꯨꯟꯁꯤꯜꯂꯒ ꯍꯤꯗꯒꯤ ꯍꯦꯟꯅ ꯆꯥꯎꯅ ꯀꯧꯕ ꯉꯝꯅꯕꯒꯤꯗꯃꯛꯇ ꯑꯩꯈꯣꯏ ꯁꯥꯒꯩꯅ ꯁꯦꯝ ꯁꯥꯖꯔꯤ ꯃꯈꯥ ꯇꯥꯅ ꯃꯥꯏ ꯄꯥꯛꯄ ꯑꯣꯏꯕꯤ ꯑꯣꯛꯇꯣꯕꯔꯒꯤ ꯗꯦꯠ 23 ꯑꯩꯈꯣꯏꯒꯤ 2025ꯀꯤ ꯑꯣꯏꯅ ꯅꯤꯉꯣꯜ ꯆꯥꯛꯀꯧꯕꯁꯦ ꯗꯗꯥꯒꯤ ꯊꯃꯣꯏꯗ ꯀꯩꯀꯩ ꯐꯥꯎꯒꯦ ꯑꯝꯇ ꯍꯥꯏꯕꯤꯔꯛꯎ ꯉꯁꯤꯒꯤ ꯆꯥꯛꯀꯧꯕꯁꯦ ꯑꯩꯈꯣꯏꯒꯤꯁꯦ ꯁꯥꯒꯩꯒꯤ ꯑꯣꯏꯅ ꯄꯨꯂꯞ ꯀꯧꯕꯅꯦ ꯑꯗꯨꯒ ꯁꯨꯃꯥꯏꯅ ꯑꯩꯈꯣꯏꯒꯤ ꯅꯨꯡꯉꯥꯏꯕ ꯍꯥꯏꯇꯥꯔꯦꯅꯦꯀꯣ ꯊꯃꯣꯏꯗꯀꯣ ꯁꯤꯒꯤ ꯄꯣꯠꯁꯦ ꯑꯩꯈꯣꯏꯒꯤ ꯁꯨꯃꯥꯏꯅ ꯁꯦ ꯃꯃꯥꯡꯗꯁꯨ ꯇꯧꯈꯤꯗ꯭ꯔꯒꯁꯨ ꯑꯩꯈꯣꯏꯁꯦ ꯀꯥꯜꯂꯒ ꯂꯥꯟ ꯂꯩꯕ ꯈꯣꯠꯄ ꯂꯩꯈꯤꯕꯅ ꯁꯨꯝ ꯃꯥꯏ ꯃꯥꯏꯒꯤ ꯀꯧꯈꯤꯕ ꯈꯣꯠꯈꯤꯕ ꯂꯩꯕꯗ ꯁꯨꯝ ꯁꯤꯁꯤꯡꯁꯦ ꯃꯅꯤꯡ ꯃꯈꯥ ꯊꯨꯡꯗꯕ ꯂꯩꯔꯒꯁꯨ ꯁꯤ ꯑꯩꯈꯣꯏꯒꯤꯗꯤ ꯁꯥꯒꯩꯒꯤ ꯃꯌꯥꯝ ꯀꯧꯕꯅꯤꯅ ꯁꯤ ꯗꯈꯤꯅꯥ ꯆꯞ ꯃꯥꯟꯅꯅ ꯍꯥꯞꯄꯦ ꯇꯧꯕꯇꯕꯨ ꯃꯣꯏꯒꯤ ꯃꯅꯤꯡ ꯊꯨꯡꯗꯕ ꯂꯩꯔꯒꯁꯨ ꯑꯩꯈꯣꯏ ꯇꯣꯉꯥꯟꯅ ꯍꯥꯞꯄꯁꯨ ꯍꯥꯞꯄꯁꯦ ꯑꯗꯨꯔꯒꯁꯨ ꯁꯨꯃꯥꯏꯅ ꯑꯩꯈꯣꯏꯅ ꯄꯨꯟꯅ ꯀꯧꯕꯁꯦ ꯁꯨꯃꯥꯏꯅ ꯌꯨꯅꯤꯇꯤ ꯑꯣꯏꯕꯁꯦ ꯁꯤꯒꯤ ꯄꯣꯠꯁꯦ ꯑꯩꯅ ꯌꯥꯝ ꯄꯥꯝꯖꯕ ꯍꯥꯏꯇꯥꯔꯦꯅꯦꯀꯣ ꯁꯤꯒꯤ ꯄꯣꯠꯁꯦ ꯑꯩꯅ ꯄꯥꯝꯖꯕ ꯍꯥꯏꯇꯥꯔꯦꯅꯦ ꯑꯗꯣ ꯐꯔꯦ ꯃꯈꯥ ꯇꯥꯅ ꯑꯩꯈꯣꯏ ꯁꯤꯒꯤ ꯄꯣꯠꯁꯦ ꯑꯗꯨꯝ ꯆꯠꯊꯒꯅꯤ ꯑꯗꯨꯒ ꯑꯩꯈꯣꯏꯒꯤ ꯏꯆꯦ ꯏꯆꯟꯁꯤꯡ ꯑꯗꯨꯒ ꯑꯩꯈꯣꯏꯒꯤ ꯌꯨꯝꯒꯤ ꯀꯩꯒꯤ ꯏꯆꯦꯁꯤꯡ ꯃꯌꯥꯝ ꯂꯩꯕꯗꯣ ꯇꯣꯉꯥꯟꯅ ꯀꯧꯒꯦꯁꯨ ꯑꯗꯨꯝ ꯇꯣꯉꯥꯟꯅ ꯀꯧꯅꯁꯤ ꯑꯗꯨꯒ ꯆꯍꯤ ꯈꯨꯗꯤꯡꯒꯤꯗꯤ ꯆꯠꯊꯗꯨꯅ ꯆꯠꯀꯅꯤ ꯁꯤꯅꯦꯕ ꯆꯍꯤ ꯈꯨꯗꯤꯡꯒꯤꯗꯤ ꯆꯥꯛꯀꯧꯕ ꯅꯨꯃꯤꯠ ꯅꯠꯇ꯭ꯔꯒꯁꯨ ꯑꯇꯣꯞꯄ ꯅꯨꯃꯤꯠ ꯑꯃꯗ ꯑꯗꯨꯝ ꯆꯠꯊꯒꯗ꯭ꯔꯥ ꯑꯇꯣꯞꯄ ꯅꯨꯃꯤꯠ ꯑꯃꯗ ꯑꯩꯈꯣꯏꯒꯤꯀꯣ ꯉꯁꯤꯗꯤ ꯑꯩꯈꯣꯏ ꯅꯤꯉꯣꯜ ꯆꯥꯛꯀꯧꯕ ꯅꯨꯃꯤꯠꯁꯤꯗ ꯑꯩꯈꯣꯏ ꯑꯍꯥꯟꯕ ꯍꯧꯗꯣꯛꯈ꯭ꯔꯦ ꯑꯩꯈꯣꯏ ꯃꯌꯥꯝ ꯄꯨꯜꯂꯒ ꯑꯩꯈꯣꯏ ꯏꯆꯦ ꯃꯌꯥꯝꯁꯦ ꯄꯨꯂꯞ ꯀꯧꯕꯅꯦꯕꯀꯣ ꯑꯗꯨꯒ ꯃꯊꯪꯒꯤ ꯆꯍꯤꯗꯗꯤ ꯃꯊꯪ ꯆꯍꯤꯗꯁꯨ ꯑꯗꯨꯝ ꯀꯧꯒꯅꯤ ꯑꯗꯨꯒ ꯅꯦꯛꯁ ꯀꯩꯅꯣꯗꯁꯨ ꯋꯥꯠꯂꯁꯨ ꯉꯝꯖꯕ ꯈꯔꯗꯪ ꯂꯥꯡꯖꯕꯁꯦ ꯁꯅꯥꯒꯤ ꯂꯨꯃꯥꯏꯅꯤ ꯈꯟꯗꯨꯅ 모모니노 땀코고 모모니노 땀코고 갈라져디 아행방가나기 니자닌데 아행방가리수 갈라져디 아행방가나기 니자닌데 아행방가리수 누시라바 이분 이뻐나 코이나 야이파 터자 비비바도니 닝올레이 하나 왕자디 닝올레이 하나 닌자디 닝올 자꾸바 닝올 자꾸바 hal Spurda dik masa masu map nuai ai pana pali mai ini dagi ko yam bazing pa ko map kolom pai magwala dua di jauh ke dua isi ni dari ke matang ni jauh kan da lam kali lam hai de no te Spurda nuai ai pana pali dagi isi na lam lai da pai se da bi
ไปเพิ่นดูไปเสียนะลำไรนะปาลีเสียตาพี่เขาเวมาสามาสู้หน่วยนะปาลีเขาสิพักอยู่นะดูกันนงดาดาปานบ่คนกี่เสียเป็นบ้านนี่นะคอยเอาหน่วยนะเสียงมาสามาสู้เลยนะปาลีดูกันคอยเสียละบังโกให้ดินะคอยกี่เสียใหญ่มาดินะเสียงให้รบตาปาลีมาสามาสู้เตะกันดูนุ่มเลยดีหน่วยพันนะอะไรกี่คอยइसे मेरा कोई इसे उनका मसा नाई ना लाग रहे कोई इसे मेरा तो भी मतलब कि हीरो नहीं जग लाओ इसे नहीं अदो जे कहनो तो रे नुए फन तो पाली सनाली को निवार का साव को अरे कोई इसे तो भी si jo कोई खुंगंग दम लेमिने कोई सिनाव कोई पुन दम हिंगिनरी आय ताय नुआय ना कोई इसे सर Ningon loy bigi punsi Nak sari kibana Ningon loy bigi punsi Lay java fijolna mitmanda tham Chahigi anuttam la pesida Ninjava taurana Wadla su namjava kharadan Lanjava se sanagilu